ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯑꯔꯣꯏꯕ ꯑꯣꯏꯔꯒꯦ ꯅꯐꯝꯗ 15ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯁꯅꯥꯊꯣꯏ ꯃꯥꯅ ꯃꯤꯍꯨꯟ ꯐꯥꯊꯅꯕ ꯍꯣꯠꯅꯔꯤꯉꯩ ꯃꯤꯁ ꯀꯣꯜ ꯇꯥꯈ꯭ꯔꯦ꯫ ꯑꯃꯗꯨꯁꯨ ꯑꯃꯨꯛ ꯍꯟꯖꯤꯟꯗꯨꯅ ꯇꯧꯁꯤꯜꯂꯛꯏ꯫ ꯍꯟꯗꯛꯇꯤ ꯇꯞꯅ ꯁꯣꯔ ꯍꯣꯟꯗꯣꯛꯂꯒ ꯄꯥꯏꯈꯠꯂꯦ꯫ "ꯁꯅꯥ꯫" "ꯇꯥꯏ꯫" "ꯅꯪ ꯍꯌꯦꯡꯗꯣ ꯁ꯭ꯀꯨꯜꯗꯣ ꯂꯩꯅꯥꯍꯣꯏꯒ ꯆꯠꯄ ꯌꯥꯗꯣꯏꯔꯣ?" "ꯀꯩ ꯇꯧꯔꯒꯦ?" "ꯍꯌꯦꯡꯗꯣ ꯑꯩ ꯑꯌꯨꯛ ꯉꯟꯇꯥꯗꯒꯤ ꯗꯣꯛꯇꯔ ꯑꯃꯒꯤꯗ ꯍꯤꯗꯥꯛ ꯊꯤꯟꯕ ꯆꯠꯇꯧꯅꯤ꯫ ꯑꯗꯨꯅ ꯅꯪ ꯑꯃꯨꯛ ꯂꯧꯕꯒꯤ ꯍꯥꯏꯗꯔꯛꯄꯗꯣ ꯐꯔꯛ ꯇꯥꯗꯧꯕ ꯑꯃ ꯂꯩꯔꯤ꯫" "ꯍꯣꯏ, ꯀꯩꯁꯨ ꯀꯥꯏꯗꯦ ꯑꯗꯨꯏꯗꯤ, ꯑꯩ ꯏꯊꯟ ꯑꯗꯨꯝ ꯆꯠꯀꯦ꯫" "ꯐꯔꯦ, ꯅꯪ ꯌꯥꯗꯧ ꯑꯣꯏꯔꯒꯗꯤ꯫" "ꯌꯥꯅꯤ꯫ ꯗꯥꯒꯤꯗꯣ ꯐꯖꯅ ꯑꯗꯨꯝ ꯆꯠꯂꯨ꯫" "ꯑꯗꯨꯗꯤ ꯑꯩꯁꯨ ꯏꯔꯨꯒ ꯑꯝꯇ ꯂꯨꯖꯊꯣꯛꯈꯤꯒꯦ꯫ ꯗꯨꯀꯥꯟ ꯆꯪꯉꯛꯇ ꯉꯥꯏꯔꯤ꯫ ꯍꯣꯔꯦꯟ ꯃꯦꯁꯦꯖ ꯑꯣꯏꯅ ꯊꯥꯔꯛꯑꯒꯦ꯫" "ꯍꯣꯏ, ꯊꯝ ꯊꯝ꯫" ꯀꯣꯜ ꯀꯛꯂꯒ ꯐꯣꯟ ꯁ꯭ꯀ꯭ꯔꯤꯟꯗ ꯌꯦꯡꯕꯗ ꯕ꯭ꯔꯦꯗꯦꯟꯒꯤ ꯃꯦꯁꯦꯖ ꯑꯃ ꯂꯩꯔꯝꯃꯤ꯫ ꯆꯪꯗꯨꯅ ꯌꯦꯡꯕꯗ, "ꯀꯩꯗꯧꯔꯒꯦ? ꯇꯨꯃꯤꯟ ꯂꯩꯈ꯭ꯔꯤꯗꯨꯕꯣ? ꯇꯜꯂꯤꯔꯣ ꯑꯩꯅ ꯍꯥꯏꯁꯦ?" "ꯑꯗꯨꯏ ꯅꯠꯇꯦ, ꯌꯥꯔꯦ, ꯆꯠꯂꯁꯤ꯫" "ꯑꯗꯨꯅꯦꯕ꯫" ꯑꯌꯨꯛ ꯉꯟꯇꯥꯅꯤ꯫ ꯁꯤꯡꯊꯥ ꯂꯩꯅꯥꯒꯤꯗ ꯂꯥꯛꯏ꯫ ꯂꯩꯅꯥ ꯙꯨꯞ ꯊꯥꯎꯃꯩ ꯊꯥꯕ ꯂꯣꯏꯔꯒ ꯆꯥ ꯊꯛꯑꯝꯃꯤꯉꯥꯏ ꯃꯥꯒꯤ ꯀꯥꯗ ꯁꯤꯡꯊꯥꯅ ꯆꯪꯁꯤꯟꯗꯨꯅ ꯐꯝꯂꯒ ꯃꯊꯥ ꯁꯥꯅ ꯍꯥꯏꯔꯛꯂꯤ꯫ "ꯑꯩ ꯉꯁꯤ ꯃꯪ ꯌꯥꯝ ꯅꯨꯡꯉꯥꯏꯇꯦ ꯂꯩꯅꯥ꯫" "ꯀꯩꯗꯧꯔꯒꯦ?" "ꯑꯩꯈꯣꯏ ꯁꯅꯥꯊꯣꯏꯗꯣ ꯉꯁꯤ ꯌꯥꯝ ꯀꯞꯄꯝꯃꯦ ꯑꯩꯒꯤ ꯃꯪꯗ꯫ ꯑꯩꯈꯣꯏ ꯑꯅꯤꯒꯁꯨ ꯌꯥꯝ ꯂꯥꯞꯅ ꯂꯩꯕꯩ ꯃꯑꯣꯡ ꯑꯃ ꯇꯧꯏ꯫ ꯃꯥꯅ ꯗꯨꯀꯥꯟꯗ ꯀꯞꯄꯗꯣ ꯈꯣꯟꯖꯦꯜ ꯈꯛꯇꯪ ꯇꯥꯏ, ꯃꯁꯛ ꯐꯥꯎꯕ ꯎꯒꯦ ꯐꯪꯗꯦ꯫" ꯂꯩꯅꯥꯅ ꯁꯤꯡꯊꯥꯒꯤ ꯋꯥꯗꯨꯗ, "ꯑꯁ, ꯃꯪꯒꯤ ꯋꯥꯕꯨ ꯀꯩꯝ ꯈꯜꯂꯨꯅꯨ꯫" "ꯃꯥꯅ ꯀꯞꯄꯦ ꯈꯪꯉꯕꯗꯣ ꯑꯩꯈꯣꯏ ꯑꯅꯤꯅ ꯇꯨꯡ ꯍꯜꯂꯒ ꯆꯠꯂꯦ꯫ ꯃꯥꯒꯤ ꯃꯥꯏꯀꯩ ꯐꯥꯎ ꯌꯦꯡꯗꯦ꯫ ꯏꯕꯥꯅꯤ ꯃꯉꯣꯟꯗ ꯌꯥꯝ ꯁꯥꯎꯕ ꯃꯥꯜꯂꯦ꯫" "ꯑꯩꯗꯤ ꯑꯗꯨꯝ ꯁꯥꯎꯕꯤ ꯀꯩꯅꯣ ꯍꯧꯖꯤꯛꯁꯨ꯫ ꯌꯥꯝ ꯁꯥꯎꯅꯤꯡꯉꯤꯖꯥꯠꯅꯤ꯫ ꯅꯪꯅ ꯍꯥꯏꯃꯟꯕꯗꯒꯤ ꯑꯩ ꯁꯥꯎꯗ꯭ꯔꯕꯩ ꯋꯥꯅꯤ꯫" "ꯈꯪꯗꯦ, ꯑꯩ ꯋꯥꯈꯜꯁꯦ ꯏꯅꯨꯡ ꯅꯨꯡꯉꯥꯏꯐꯝ ꯈꯪꯗꯕ ꯑꯃ ꯇꯧꯏ꯫ ꯑꯗꯨꯏ ꯅꯪ ꯅꯅꯥꯛꯇ ꯂꯥꯛꯏꯅꯤ, ꯃꯥꯒꯁꯨ ꯋꯥꯔꯤ ꯁꯥꯁꯤꯔꯥꯅ꯫" "ꯑꯦ, ꯌꯥꯔꯦ, ꯀꯩꯗꯧꯔꯒꯦ? ꯑꯩꯈꯣꯏꯒꯤ ꯍꯥꯏꯐꯝ ꯊꯣꯛꯄ, ꯎꯠꯐꯝ ꯊꯣꯛꯄ ꯏꯊꯧꯗꯨ ꯂꯣꯏꯅꯃꯛ ꯎꯠꯈ꯭ꯔꯦ, ꯇꯧꯈ꯭ꯔꯦꯅ꯫ ꯑꯩꯈꯣꯏꯁꯨ ꯏꯃꯥꯟꯅꯕꯤꯅꯤ ꯍꯥꯏꯗꯅ ꯑꯁꯣꯏꯕ ꯀꯌꯥ ꯃꯉꯣꯟꯗ ꯍꯥꯏꯔꯤ, ꯇꯥꯛꯏꯗꯅ꯫ ꯑꯉꯥꯡ ꯃꯆꯥꯃꯛꯁꯨ ꯅꯠꯇꯦ, ꯃꯥꯅ ꯂꯧꯖꯗꯕꯅꯤ ꯀꯩꯅꯣ꯫ ꯁꯤꯗ ꯑꯩꯈꯣꯏꯅ ꯃꯉꯣꯟꯗ ꯍꯟꯖꯤꯟ ꯍꯟꯖꯤꯟ ꯍꯥꯏꯕꯩꯅꯦ ꯗꯔꯀꯥꯔ ꯇꯥꯗꯦ꯫" ꯁꯤꯡꯊꯥꯗꯨ ꯈꯨꯝꯃꯛꯇ꯭ꯔꯦ꯫ ꯋꯥꯈꯜꯗꯤ ꯇꯁꯦꯡꯅ ꯆꯔꯥꯡꯅꯔꯦ꯫ ꯃꯥꯏꯊꯣꯡꯗꯨꯗ ꯌꯦꯡꯕꯗ ꯈꯪꯉꯦ, ꯑꯗꯨꯕꯨ ꯂꯣꯠꯁꯤꯟꯅꯕ ꯍꯣꯠꯅꯈ꯭ꯔꯦ꯫ ꯁ꯭ꯀꯨꯜ ꯆꯠꯂꯝꯗꯥꯏꯅꯤ꯫ ꯕ꯭ꯔꯦꯗꯦꯟ ꯁ꯭ꯀꯨꯜ ꯗ꯭ꯔꯦꯁ ꯂꯣꯏꯁꯤꯟꯗ꯭ꯔꯤꯉꯩ ꯁꯅꯥꯊꯣꯏꯗ ꯀꯣꯜ ꯇꯧꯔꯛꯏ꯫ "ꯅꯨꯡꯁꯤꯊꯣꯏ, ꯑꯩ ꯀꯩꯅꯣꯝ ꯍꯥꯏꯒꯦꯅꯦ꯫ ꯅꯪ ꯗ꯭ꯔꯦꯁ ꯂꯣꯏꯁꯤꯟꯕ ꯂꯣꯏꯔꯕꯣ?" "ꯍꯧꯗ꯭ꯔꯤ, ꯏꯔꯨꯖꯕꯗ ꯉꯥꯏꯔꯤ꯫" "ꯑꯗꯨꯗꯤ ꯉꯁꯤ ꯏꯕꯥꯅꯤ ꯗꯦꯠ ꯑꯣꯏꯅ ꯆꯠꯂꯁꯤ, ꯁ꯭ꯀꯨꯜ ꯆꯠꯂꯒꯨꯝꯁꯤ꯫" "ꯑꯁ, ꯑꯩꯈꯣꯏ ꯃꯥ ꯍꯣꯏꯅ ꯌꯥꯔꯣꯏꯗ, ꯀꯥꯏꯗ ꯆꯠꯂꯤꯅꯣ ꯍꯪꯉꯛꯀꯅꯤ꯫" "ꯅꯃꯥꯟꯅꯕꯤꯈꯩꯒ ꯆꯠꯂꯤꯅꯦ ꯍꯥꯏꯌꯨ ꯀꯩꯅꯣ꯫" "ꯌꯥꯔꯣꯏꯕ ꯑꯗꯨꯏꯗꯣ꯫ ꯑꯗꯨꯏ ꯃꯍꯨꯠꯅꯦ, ꯑꯩ ꯗ꯭ꯔꯦꯁ ꯕꯦꯒꯇ ꯍꯥꯞꯆꯤꯜꯂꯛꯀꯦ, ꯑꯗꯨꯒ ꯍꯣꯡꯗꯣꯛꯑ ꯆꯠꯁꯤ꯫" "ꯌꯥꯏꯅꯦ ꯑꯗꯨꯁꯨ꯫" "ꯑꯩ ꯂꯣꯏꯁꯤꯜꯂꯨꯈꯤꯒꯦꯀꯣ ꯑꯗꯨꯗꯤ꯫" "ꯎꯝ, ꯂꯣꯏꯁꯤꯜꯂꯨꯔꯣ꯫" ꯁꯅꯥꯊꯣꯏ ꯗ꯭ꯔꯦꯁ ꯁꯦꯠꯆꯤꯟꯗ꯭ꯔꯤꯉꯩ ꯃꯥꯅ ꯁꯦꯠꯀꯗꯕ ꯐꯨꯔꯤꯠ ꯑꯃꯒ ꯈꯣꯡꯒ꯭ꯔꯥꯎ ꯑꯃꯒ ꯁ꯭ꯀꯨꯜ ꯕꯦꯒꯇ ꯄꯨꯂꯞ ꯍꯥꯞꯆꯤꯜꯂꯤ꯫ ꯂꯥꯏꯔꯤꯛ ꯂꯣꯏꯅꯃꯛ ꯂꯧꯊꯣꯛꯇꯨꯅ ꯊꯝꯂꯝꯂꯒ ꯃꯗꯨ ꯂꯣꯏꯕꯒ ꯌꯨꯅꯤꯐꯣꯔꯝ ꯁꯦꯠꯆꯤꯟꯗꯨꯅ ꯂꯣꯏꯁꯤꯟꯕ ꯂꯣꯏꯁꯤꯜꯂꯤ꯫ ꯂꯣꯏꯁꯤꯟꯕ ꯂꯣꯏꯔꯒ ꯊꯣꯔꯛꯄꯗ ꯗꯨꯀꯥꯟ ꯃꯃꯥꯡꯗ ꯃꯇꯩꯒ ꯃꯕꯨꯡꯒ ꯄꯩꯁꯥ ꯃꯁꯤꯡ ꯊꯤꯗꯨꯅ ꯂꯩꯔꯝꯃꯤ꯫ ꯄ꯭ꯔꯊꯥꯅ ꯃꯆꯟ ꯎꯕꯗ, "ꯆꯠꯇꯣꯔꯕꯣ?" "ꯎꯝ, ꯆꯠꯂꯗꯧꯅꯤ꯫" "ꯂꯩꯅꯥ ꯍꯣꯏꯗꯤ ꯀꯗꯥꯏꯗ?" ꯁꯅꯥꯊꯣꯏ ꯃꯃꯤꯠꯀꯗꯣ ꯀꯤꯔꯨꯛ ꯀꯤꯔꯨꯛ ꯌꯦꯡꯗꯨꯅ ꯈꯨꯝꯃꯛꯏ꯫ "ꯃꯣꯏ ꯍꯥꯟꯅ ꯆꯠꯈ꯭ꯔꯦ, ꯑꯩ ꯉꯥꯏꯕ ꯋꯥꯔꯦꯅ꯫" ꯄ꯭ꯔꯊꯥꯟ ꯒꯥꯔꯤꯗꯨ ꯊꯥꯡꯒꯠꯇꯨꯅ ꯌꯦꯡꯂꯒ, "ꯄꯪꯊꯦꯡ ꯊꯦꯡꯕꯁꯨ ꯅꯠꯇ꯭ꯔꯤ, ꯉꯥꯏꯍꯥꯛ ꯉꯥꯏꯔ ꯆꯠꯃꯤꯟꯅꯕ ꯌꯥꯕꯗꯨꯗ꯫ ꯅꯪꯗꯤ ꯅꯊꯟ ꯆꯠꯂꯅꯤ ꯑꯗꯨꯗꯤ?" "ꯎꯝ, ꯌꯥꯔꯅꯤ꯫ ꯏꯇꯩꯒ ꯀꯥꯏ ꯆꯠꯇꯣꯏꯅꯣ?" "ꯄꯣꯠ ꯂꯧꯕ ꯆꯠꯇꯧꯅꯤ꯫" ꯁꯅꯥꯊꯣꯏ ꯊꯣꯔꯛꯂꯦ꯫ ꯕ꯭ꯔꯦꯗꯦꯟ ꯉꯥꯏꯗꯨꯅ ꯂꯩꯔꯝꯃꯤ꯫ ꯃꯥꯗꯤ ꯌꯨꯅꯤꯐꯣꯔꯝ ꯁꯦꯠꯇꯦ꯫ ꯃꯁꯥ ꯅꯥꯟꯅ ꯇꯤ ꯁꯔꯠ ꯑꯃ, ꯕ꯭ꯂꯦꯛ ꯀꯂꯔꯒꯤ ꯈꯪꯒ꯭ꯔꯥꯎ ꯑꯃ ꯁꯦꯠꯂꯤ꯫ ꯑꯅꯤꯗꯨ ꯒꯥꯔꯤꯗꯨ ꯊꯧꯗꯨꯅ ꯃꯊꯛꯂꯣꯝꯗ ꯁꯨꯝ ꯍꯥꯏꯒꯠꯂꯛꯂꯦ꯫ ꯍꯣꯇꯦꯜ ꯑꯃꯗ ꯆꯪꯉꯒ ꯗ꯭ꯔꯦꯁ ꯍꯣꯡꯗꯣꯛꯏ, ꯑꯗꯨꯒ ꯑꯅꯤꯗꯨ ꯀꯪꯂꯥꯄꯥꯠ ꯃꯅꯥꯛꯇ ꯂꯥꯛꯇꯨꯅ ꯊꯥꯔꯤꯕ ꯎꯒꯤ ꯕꯦꯟꯆꯇꯨꯗ ꯐꯝꯂꯒ ꯋꯥꯔꯤ ꯁꯥꯟꯅꯩ꯫ "ꯃꯅꯨꯡ ꯆꯪꯉꯨꯁꯤ꯫" "ꯃꯅꯨꯡꯗ ꯆꯪꯕꯁꯦ ꯊꯨꯡꯅꯗꯦꯅ ꯍꯥꯏꯕꯅꯤ꯫" "ꯀꯅꯥ ꯍꯥꯏꯅꯣ? ꯃꯤ ꯃꯌꯥꯝ ꯑꯗꯨꯝ ꯆꯪꯅꯩꯁꯤꯗꯤ꯫" "ꯂꯣꯏ ꯀꯥꯏꯅꯔꯗꯧꯅꯤ꯫" "ꯆꯪꯉꯨꯁꯦꯕ, ꯑꯗꯨꯒ ꯐꯣꯇꯣ ꯅꯝꯃꯨꯁꯦꯕ꯫" "ꯁ꯭ꯋꯥꯏꯗ ꯅꯝꯁꯦ, ꯑꯩ ꯅꯝꯕꯤꯒꯦ꯫" ꯄꯣꯁ ꯃꯈꯜ ꯃꯈꯜ ꯇꯧꯗꯨꯅ ꯕ꯭ꯔꯦꯗꯦꯟꯅ ꯐꯣꯇꯣ ꯃꯌꯥꯝ ꯑꯃ ꯅꯝꯃꯤ꯫ ꯄꯨꯡ 3 ꯐꯥꯎꯕꯗꯤ ꯃꯈꯣꯏ ꯑꯅꯤ ꯀꯣꯏꯗꯧꯔꯤ꯫ ꯐꯅ ꯀꯨꯏꯅ ꯐꯝꯂꯝꯂꯕ ꯃꯇꯨꯡ ꯆꯠꯂꯁꯤ ꯍꯥꯏꯗꯨꯅ ꯍꯥꯏꯅꯔꯛꯂꯤ, ꯑꯇꯣꯞꯄ ꯃꯐꯝ ꯑꯃꯗ ꯑꯃꯨꯛ ꯆꯠꯂꯨꯁꯤ ꯍꯥꯏꯅ꯫ ꯃꯈꯣꯏ ꯑꯅꯤꯅ ꯐꯝꯂꯒ ꯋꯥꯔꯤ ꯁꯥꯔꯤꯉꯩ ꯕꯖꯥꯔꯗ ꯗꯨꯀꯥꯟꯒꯤ ꯄꯣꯠ ꯂꯧꯕ ꯂꯥꯛꯄ ꯄ꯭ꯔꯊꯥꯟꯒ ꯃꯕꯥꯏꯒꯅ ꯇ꯭ꯔꯥꯐꯤꯛ ꯖꯥꯝ ꯑꯣꯏꯕꯒꯤ ꯒꯥꯔꯤ ꯈꯥꯝꯂꯤꯉꯩ ꯎꯔꯤ꯫ ꯃꯅꯤꯡꯗ ꯇꯣꯡꯂꯤꯕ ꯄ꯭ꯔꯊꯥꯟꯅ, "ꯏꯕꯥꯏ, ꯑꯥꯗ ꯅꯨꯄꯥ ꯑꯃꯒ ꯐꯝꯃꯤꯁꯦ ꯑꯩꯈꯣꯏ ꯁꯅꯥ ꯅꯠꯇ꯭ꯔꯣ?" ꯃꯕꯥꯏꯗꯨꯁꯨ ꯌꯦꯡꯉꯤ ꯃꯨꯟꯅ, ꯑꯗꯨꯒ ꯍꯥꯏꯔꯛꯂꯤ, "ꯃꯥꯜꯂꯤꯅꯦ, ꯆꯪꯉ ꯌꯦꯡꯉꯨꯁꯤ꯫" ꯑꯅꯤꯗꯨꯅ ꯉꯥꯡꯅꯔꯤꯉꯩ ꯁꯅꯥꯊꯣꯏꯗꯨ ꯍꯧꯒꯠꯇꯨꯅ ꯃꯈꯣꯏꯒꯤ ꯈꯥꯝꯂꯤꯕ ꯒꯥꯔꯤꯗꯨꯗ ꯇꯣꯡꯈꯠꯂꯒ ꯊꯧꯗꯨꯅ ꯆꯠꯈ꯭ꯔꯦ꯫ ꯐꯝꯂꯤꯉꯩ ꯃꯌꯦꯛ ꯁꯦꯡꯉꯝꯗ꯭ꯔꯁꯨ ꯍꯧꯒꯠꯇꯨꯅ ꯆꯠꯈꯤꯕꯗꯨꯗ ꯃꯁꯛ ꯐꯖꯅ ꯎꯍꯧꯔꯦ꯫ ꯄ꯭ꯔꯊꯥꯟ ꯌꯥꯝ ꯁꯥꯎꯅ ꯉꯥꯡꯗꯨꯅ ꯃꯊꯟꯇ ꯁꯣꯜꯂꯤ, "ꯈꯪꯅꯤ, ꯃꯁꯤ ꯉꯥꯡꯁꯤ ꯑꯩ ꯇꯧꯒꯦ ꯌꯦꯡꯉꯨ꯫" ꯄ꯭ꯔꯊꯥꯟꯗꯨ ꯃꯕꯥꯏ ꯇꯨꯏꯁꯟꯒ ꯂꯣꯏꯅꯅ ꯑꯅꯤꯗꯨ ꯇꯥꯟꯅꯒꯦ ꯍꯥꯏꯅ ꯇꯧꯕꯗ ꯇ꯭ꯔꯥꯐꯤꯛ ꯖꯥꯝ ꯑꯣꯏꯕꯒꯤ ꯒꯥꯔꯤꯗꯨ ꯊꯧꯕ ꯌꯥꯗꯗꯅ ꯉꯥꯏꯍꯥꯛ ꯄꯟꯗꯨꯅ ꯂꯩꯔꯦ꯫ ꯇ꯭ꯔꯥꯐꯤꯛ ꯄꯨꯂꯤꯁꯇꯨꯅ ꯆꯠꯄ ꯌꯥꯔꯦ ꯍꯥꯏꯕꯒꯤ ꯏꯪꯒꯤꯠ ꯍꯦꯛ ꯐꯪꯕꯒ ꯇꯥꯟꯅꯔꯛꯄꯅꯤ ꯑꯅꯤꯗꯨꯅ ꯆꯠꯈꯤꯕ ꯑꯗꯣꯝꯗ꯫ ꯑꯗꯨꯕꯨ ꯂꯥꯏꯕꯛ ꯊꯤꯕ ꯍꯥꯏꯒꯗ꯭ꯔꯥ, ꯐꯪꯗ꯭ꯔꯦ, ꯃꯃꯤ ꯐꯥꯎꯕ ꯎꯈꯤꯗ꯭ꯔꯦ꯫ "ꯀꯗꯣꯝ ꯆꯠꯈ꯭ꯔꯖꯥꯠꯅꯣ?" ꯃꯅꯤꯡꯗ ꯇꯣꯡꯂꯤꯕ ꯇꯣꯏꯁꯟꯅ ꯍꯪꯉꯛꯄꯅꯤ, ꯂꯝꯕꯤꯗ ꯃꯉꯛ ꯊꯥꯡꯒꯠ ꯊꯥꯡꯒꯠ ꯌꯦꯡꯗꯨꯅ꯫ ꯄ꯭ꯔꯊꯥꯟ ꯋꯥꯈꯜ ꯉꯥꯏꯍꯥꯛ ꯈꯜꯂꯒ ꯍꯥꯏꯔꯛꯂꯤ, "ꯏꯕꯥꯏ, ꯍꯧꯖꯤꯛꯀꯤꯗꯣ ꯑꯩꯈꯣꯏ ꯁꯅꯥ ꯑꯣꯏꯔꯝꯗꯕꯁꯨ ꯌꯥꯏꯗ꯫ ꯑꯗꯨꯅ ꯁ꯭ꯀꯨꯜꯗ ꯆꯠꯂꯒ ꯑꯝꯇꯪ ꯀꯟꯐꯥꯔꯝ ꯇꯥꯊꯣꯛꯎꯕꯅ ꯐꯗꯧ ꯃꯥꯜꯂꯦ꯫" "ꯍꯣꯏ, ꯑꯗꯨꯃꯥꯏꯅ ꯇꯧꯔꯁꯦ ꯑꯗꯨꯗꯤ꯫" ꯑꯅꯤꯗꯨ ꯄꯨꯟꯅ ꯑꯃꯨꯛ ꯁ꯭ꯀꯨꯜ ꯂꯣꯝꯗ ꯂꯥꯛꯂꯦ꯫ ꯁ꯭ꯀꯨꯜ ꯌꯧꯕꯒ ꯑꯦꯗꯃꯤꯅꯤꯁꯇ꯭ꯔꯦꯇꯤꯞ ꯑꯣꯐꯤꯁꯇ ꯆꯪꯂꯛꯇꯨꯅ ꯐꯝꯂꯝꯂꯤꯕ ꯅꯨꯄꯥꯗꯨꯗ ꯍꯪꯉꯤ, "ꯁꯥꯔ, ꯀꯩꯅꯣꯝꯇ ꯍꯪꯖꯒꯦꯕ꯫" "ꯌꯥꯅꯤ, ꯍꯥꯏꯕꯤꯌꯨ꯫" "ꯀ꯭ꯂꯥꯁ 11 ꯇꯝꯕ ꯁꯅꯥꯊꯣꯏ ꯍꯥꯏꯕ ꯑꯃ ꯑꯝꯇ ꯎꯅꯖꯒꯦ ꯇꯧꯅꯤ꯫" "ꯑꯣ, ꯌꯥꯅꯤ, ꯌꯥꯅꯤ꯫ ꯉꯥꯏꯍꯥꯛ ꯂꯦꯡꯁꯤꯟꯕꯤꯔꯝꯃꯨ, ꯑꯩ ꯑꯃꯨꯛꯇ ꯀꯥꯈꯠꯆꯔꯨꯒꯦ꯫" "ꯐꯅꯤ, ꯁꯥꯔ꯫" ꯑꯣꯖꯥ ꯅꯨꯄꯥꯗꯨ ꯃꯊꯛꯇ ꯀ꯭ꯂꯥꯁ 11ꯒꯤ ꯔꯨꯝꯗ ꯂꯥꯛꯏ꯫ ꯀ꯭ꯂꯥꯁ ꯇꯧꯗꯨꯅ ꯂꯩꯔꯝꯃꯤ꯫ "ꯃꯦꯗꯥꯝ, ꯀꯩꯅꯣꯝꯇ꯫" "ꯌꯥꯅꯤ, ꯌꯥꯅꯤ, ꯁꯥꯔ, ꯍꯦꯛꯇ ꯍꯥꯏꯕꯤꯔꯛꯑꯣ꯫" ꯁꯥꯇ꯭ꯔ ꯂꯩꯔꯤꯕꯁꯤꯡꯗꯨꯗ ꯑꯣꯟꯁꯤꯟꯗꯨꯅ, "ꯁꯅꯥꯊꯣꯏꯗꯣ ꯃꯈꯥꯗ ꯑꯝꯇ ꯀꯨꯝꯊꯔꯛꯑꯣꯅ ꯃꯥ ꯎꯅꯕ ꯃꯤ ꯂꯥꯛꯍꯧꯏ꯫" ꯋꯥꯗꯨꯗ ꯑꯃꯅ ꯈꯨꯝꯂꯛꯂꯤ, "ꯁꯥꯔ, ꯁꯅꯥꯊꯣꯏꯗꯤ ꯁ꯭ꯀꯨꯜ ꯂꯥꯛꯇꯦ ꯉꯁꯤ꯫" ꯋꯥꯔꯗꯦꯟꯗꯣ ꯋꯥꯈꯜꯗꯨꯗ ꯀꯔꯤꯅꯣ ꯍꯥꯏꯅ ꯍꯥꯏꯐꯦꯠ ꯈꯜꯂꯤ, ꯑꯗꯨꯒ ꯍꯥꯏꯔꯛꯂꯤ, "ꯑꯣ, ꯐꯔꯦ ꯐꯔꯦ, ꯃꯦꯗꯥꯝ ꯀꯟꯇꯤꯅ꯭ꯌꯨ ꯇꯧꯕꯤꯔꯣ, ꯑꯩꯅ ꯉꯥꯏꯍꯥꯛ ꯗꯤꯁꯇꯔꯕ ꯇꯧꯔꯦ꯫" ꯑꯣꯖꯥ ꯅꯨꯄꯥꯗꯨ ꯀꯨꯝꯊꯔꯛꯂꯤ ꯃꯈꯥꯗ ꯑꯃꯨꯛ, ꯑꯗꯨꯒ ꯄꯥꯔꯊꯟꯈꯣꯏꯗ ꯍꯥꯏꯔꯦ, "ꯏꯕꯨꯡꯉꯣꯈꯣꯏꯅ ꯁꯅꯥꯊꯣꯏꯒꯤ ꯀꯅꯥ ꯑꯣꯏꯔꯕꯅꯣ?" "ꯃꯕꯨꯡꯅꯤ꯫" "ꯑꯣ, ꯁꯅꯥꯊꯣꯏꯗꯣ ꯉꯁꯤ ꯁ꯭ꯀꯨꯜ ꯂꯥꯛꯇꯦꯅ ꯍꯥꯏꯔꯛꯏꯅꯦ꯫" "ꯑꯣ, ꯑꯗꯨꯗꯤ ꯑꯩꯈꯣꯏ ꯑꯃꯨꯛ ꯍꯟꯈ꯭ꯔꯒꯦ, ꯁꯥꯔ꯫" "ꯐꯅꯤ, ꯐꯅꯤ꯫" ꯁ꯭ꯀꯨꯜꯁꯤꯗ ꯕ꯭ꯔꯦꯗꯦꯟꯒ ꯁꯅꯥꯊꯣꯏꯒ ꯈꯪꯅꯩ ꯍꯥꯏꯕ ꯈꯪꯗꯕ ꯀꯅꯥꯁꯨ ꯂꯩꯇꯦ꯫ ꯑꯣꯖꯥ ꯐꯥꯎꯕ ꯈꯪꯂꯤꯕꯅꯤ꯫ ꯋꯥꯔꯗꯦꯟꯁꯨ ꯈꯪꯉꯤ, ꯇꯣꯏꯅ ꯂꯣꯏꯅꯕꯗꯤ ꯃꯥꯅ ꯍꯦꯜꯂꯤꯕꯅꯤ, ꯀꯔꯤꯒꯤ ꯈꯪꯂꯣꯏ? ꯍꯥꯏꯔꯝꯂꯤꯕ ꯇꯧꯔꯝꯂꯤꯕ ꯃꯑꯣꯡꯗꯨꯅ ꯋꯥꯔꯗꯦꯟ ꯅꯨꯄꯥꯗꯨ ꯋꯥꯈꯜ ꯃꯨꯟꯅ ꯈꯟꯊꯔꯛꯂꯤ꯫ ꯕ꯭ꯔꯦꯗꯦꯟꯒ ꯆꯠꯃꯤꯟꯅꯔꯝꯒꯗ꯭ꯔꯥ ꯍꯥꯏꯕꯒꯤ ꯆꯤꯡꯅꯕ ꯂꯩꯔꯗꯨꯅ ꯕ꯭ꯔꯦꯗꯦꯟꯒꯤ ꯅꯝꯕꯔꯗꯨꯗ ꯀꯣꯜ ꯇꯧꯁꯤꯜꯂꯤ꯫ ꯔꯤꯡ ꯇꯠꯂꯝꯗꯥꯏꯗ ꯄꯥꯏꯈꯠꯂꯛꯏ ꯀꯣꯜꯗꯨ꯫ "ꯍꯜꯂꯣ, ꯁꯥꯔ꯫" "ꯑꯣ, ꯅꯪ ꯍꯧꯖꯤꯛ ꯁꯅꯥꯊꯣꯏꯒ ꯂꯩꯕ꯭ꯔꯣ?" "ꯑꯧ, ꯂꯩꯌꯦ, ꯁꯥꯔ꯫" "ꯍꯧꯖꯤꯛꯇ ꯁ꯭ꯀꯨꯜꯗ ꯁꯅꯥꯊꯣꯏꯒꯤ ꯃꯕꯨꯡꯅꯦꯅ ꯅꯨꯄꯥ ꯑꯅꯤꯈꯛ ꯂꯥꯛꯑꯝꯃꯤ꯫ ꯃꯥꯕꯨ ꯍꯪꯉꯝꯃꯤꯅꯦ꯫ ꯈꯔ ꯁꯥꯎꯕꯁꯨ ꯃꯥꯜꯂꯤ꯫ ꯁꯅꯥꯊꯣꯏꯗꯣ ꯌꯨꯝꯗ ꯍꯟꯖꯤꯜꯂꯒ ꯐꯖꯅ ꯂꯩꯔꯨꯅꯕꯅ ꯑꯝꯇ ꯍꯥꯏꯌꯨ꯫" ꯁꯦꯀꯦꯟ ꯈꯔꯒꯤ ꯃꯇꯨꯡ ꯇꯞꯅ ꯈꯨꯝꯂꯛꯂꯤ ꯕ꯭ꯔꯦꯗꯦꯟꯗꯨ꯫ "ꯍꯣꯏ, ꯁꯥꯔ꯫" "ꯐꯔꯦ, ꯐꯔꯦ, ꯊꯝꯃꯒꯦꯀꯣ ꯑꯗꯨꯗꯤ꯫" "ꯍꯣꯏ, ꯁꯥꯔ꯫" ꯁꯣꯝꯗꯅ ꯉꯝꯕꯗꯨ ꯉꯁꯤꯗꯤ ꯊꯕꯛꯇꯨ ꯍꯥꯏꯅꯤꯡꯉꯥꯏ ꯂꯩꯇꯅ ꯆꯤꯜꯂꯤ꯫ ꯍꯣꯁꯄꯤꯇꯥꯜꯗ ꯂꯥꯛꯄꯗꯨꯁꯨ ꯗꯣꯛꯇꯔꯗꯨ ꯄꯦꯁꯦꯟ ꯃꯌꯥꯝ ꯑꯃ ꯌꯦꯡꯉꯝꯗꯅ ꯃꯗꯨ ꯂꯣꯏꯕ ꯑꯃꯨꯛ ꯉꯥꯏꯅꯔꯤ꯫ ꯑꯗꯨꯒꯤ ꯃꯇꯨꯡ ꯍꯤꯗꯥꯛ ꯂꯧꯒꯗꯕ ꯄꯦꯁꯦꯟꯗꯨ ꯑꯃꯨꯛ ꯂꯥꯛꯇꯗꯅ ꯍꯣꯁꯄꯤꯇꯥꯜꯗ ꯐꯅ ꯀꯨꯏꯅ ꯂꯩꯔꯒ ꯗꯨꯀꯥꯟꯗ ꯑꯃꯨꯛ ꯂꯥꯛꯂꯤ꯫ ꯄꯣꯠ ꯂꯧꯕꯒꯤ ꯕꯦꯡꯛꯇ ꯄꯩꯁꯥ ꯊꯤꯕ ꯑꯃꯨꯛ ꯆꯠꯂꯤ ꯉꯁꯤꯗꯤ꯫ ꯑꯅꯧꯕ ꯍꯤꯗꯥꯛ ꯈꯔꯁꯨ ꯂꯥꯛꯄꯒꯤ ꯀꯝꯄ꯭ꯌꯨꯇꯔꯗ ꯔꯦꯖꯤꯁꯇꯔ ꯇꯧꯕꯒ ꯀꯩꯗꯧꯕꯒ ꯊꯕꯛ ꯌꯥꯝ ꯆꯤꯜꯂꯤ꯫ ꯉꯥꯏꯍꯥꯛꯇꯁꯨ ꯋꯥꯈꯜꯗꯨ ꯃꯐꯩ ꯑꯃ ꯂꯥꯝꯊꯣꯛꯄ ꯁꯪꯗ꯭ꯔꯦ꯫ ꯁꯣꯝꯗꯅ ꯑꯣꯖꯥꯗꯨꯅ ꯄꯥꯎ ꯍꯦꯛ ꯍꯥꯏꯔꯛꯄꯒ ꯊꯧꯔꯝꯕ ꯒꯥꯔꯤꯗꯨ ꯕ꯭ꯔꯦꯛ ꯐꯥꯗꯨꯅ ꯈꯪꯈꯥꯝ ꯈꯥꯝꯃꯤ꯫ ꯁꯅꯥꯊꯣꯏ ꯉꯛꯅ ꯕ꯭ꯔꯦꯛ ꯈꯪꯐꯥ ꯐꯥꯕꯗꯨꯗ ꯍꯪꯂꯛꯂꯤ, "ꯀꯩꯗꯧꯔꯒꯦ?" "ꯅꯣꯏ ꯗꯥ ꯍꯣꯏꯅ ꯅꯪ ꯀꯣꯏꯊꯤ ꯊꯤꯔꯦꯅ ꯍꯥꯏ ꯍꯧꯖꯤꯛ꯫ ꯁ꯭ꯀꯨꯜꯗꯁꯨ ꯂꯥꯛꯑꯝꯃꯦ ꯍꯥꯏ ꯍꯧꯖꯤꯛꯇ꯫" ꯀꯣꯛꯆꯥꯎꯕꯤ ꯀꯥꯏ ꯉꯥꯏꯍꯥꯛꯇ ꯁꯅꯥꯊꯣꯏ꯫ ꯑꯣꯏꯊꯣꯛꯄ ꯌꯥꯏ ꯃꯥꯕꯨ ꯊꯤꯔꯤ ꯍꯥꯏꯕꯁꯦ, ꯃꯔꯝꯗꯤ ꯃꯕꯨꯡ ꯑꯃꯗꯤ ꯃꯇꯩꯕꯨ ꯃꯥꯅ ꯃꯁꯛ ꯃꯨꯟꯅ ꯈꯪꯉꯤ꯫ ꯁꯅꯥꯊꯣꯏ ꯄꯦꯔꯤ ꯄꯦꯔꯤ ꯇꯧꯔꯗꯨꯅ, "ꯑꯁ, ꯑꯩ ꯍꯣꯔꯦꯟ ꯁꯣꯏꯗꯅ ꯐꯨꯔꯅꯤ꯫ ꯏꯇꯩꯁꯨ ꯌꯥꯎꯔꯝꯒꯅꯤ, ꯃꯣꯏ ꯑꯅꯤ ꯄꯣꯠ ꯂꯧꯕ ꯆꯠꯂꯤꯅ ꯍꯥꯏꯍꯧꯕꯅꯤ꯫ ꯃꯣꯏꯅ ꯊꯤꯕ ꯐꯪꯗꯅꯕ ꯂꯣꯠꯂꯣ ꯉꯁꯤꯗꯤ꯫" "ꯀꯥꯏ ꯂꯣꯠꯇꯣꯏꯅꯣ? ꯃꯣꯏꯅ ꯐꯪꯅꯕ ꯀꯣꯏꯊꯤ ꯊꯤꯔꯛꯀꯅꯤ꯫" "ꯑꯁꯣꯝ ꯃꯈꯥꯔꯣꯝꯗ ꯍꯥꯏꯗꯔꯁꯤ꯫" ꯑꯅꯤꯗꯨ ꯒꯥꯔꯤꯗꯣ ꯑꯃꯨꯛ ꯊꯧꯕ ꯍꯧꯔꯛꯂꯤ꯫ ꯇꯤꯗꯤꯝ ꯂꯥꯏꯟꯗꯗꯤ ꯆꯠꯇ꯭ꯔꯦ꯫ ꯑꯇꯣꯞꯄ ꯆꯠꯄ ꯌꯥꯕ, ꯐꯥꯎꯕ ꯌꯥꯕ ꯂꯝꯕꯤ ꯊꯤ ꯊꯤꯗꯨꯅ ꯐꯥꯎꯔꯒ ꯕꯤꯁꯅꯨꯄꯨꯔꯔꯣꯝꯗ ꯍꯥꯏꯗꯔꯛꯂꯤ꯫ ꯁꯣꯝꯗꯅ ꯕꯖꯥꯔ ꯃꯅꯨꯡꯗ ꯐꯪꯗꯕ ꯌꯥꯗꯦ ꯍꯥꯏꯅ ꯃꯁꯦꯟ ꯃꯕꯥꯏ ꯊꯤꯔꯤ ꯎꯔꯨ ꯎꯔꯨ ꯎꯪꯗꯨꯅ, ꯑꯗꯨꯕꯨ ꯃꯃꯤ ꯐꯥꯎꯕ ꯎꯕ ꯐꯪꯗꯦ꯫ ꯕꯖꯥꯔꯗ ꯊꯤꯔꯤꯉꯩ ꯁ꯭ꯀꯨꯜ ꯁꯨꯇꯤ ꯊꯥꯅꯔꯛꯂꯤ꯫ ꯁ꯭ꯀꯨꯜ ꯁꯨꯇꯤ ꯊꯥꯅꯔꯛꯄ ꯎꯕꯗ ꯄꯥꯔꯊꯥꯟꯅ, "ꯏꯕꯥꯏ, ꯁ꯭ꯀꯨꯜ ꯃꯃꯥꯡꯗ ꯉꯥꯏꯔꯨꯁꯤ ꯂꯥꯎ꯫" "ꯎꯝ, ꯑꯗꯨꯅ ꯐꯅꯤ꯫" ꯑꯅꯤꯗꯨ ꯁ꯭ꯀꯨꯜꯗ ꯑꯃꯨꯛ ꯂꯥꯛꯂꯤ꯫ ꯗꯨꯀꯥꯟ ꯑꯃꯒꯤ ꯃꯔꯨꯝꯗ ꯊꯩꯖꯤꯟꯗꯨꯅ ꯒꯥꯔꯤꯗꯨ ꯈꯥꯝꯂꯒ ꯊꯣꯔꯛꯂꯤꯕꯁꯤꯡꯗꯨ ꯌꯦꯡꯉꯤ꯫ ꯑꯗꯨꯕꯨ ꯌꯥꯎꯗ꯭ꯔꯦ ꯃꯈꯣꯏꯅ ꯊꯤꯔꯤꯕ ꯃꯤꯗꯨꯗꯤ꯫ ꯁꯤꯡꯊꯥꯒ ꯂꯩꯅꯥꯒ ꯁ꯭ꯀꯨꯜ ꯍꯜꯂꯛꯂꯤ꯫ ꯒꯥꯔꯤꯗꯒꯤ ꯀꯨꯝꯊꯔꯛꯂꯒ ꯃꯌꯨꯝ ꯆꯪꯕꯒꯤ ꯂꯝꯕꯤꯗ ꯋꯥꯔꯤ ꯁꯥꯟꯅ ꯁꯥꯟꯅ ꯂꯥꯛꯏ ꯑꯅꯤꯗꯨ꯫ "ꯀꯩꯅꯣ, ꯉꯁꯥꯏ ꯁꯥꯔꯅ ꯁꯅꯥ ꯊꯤꯔꯝꯃꯤꯗꯨ ꯀꯩꯒꯤ ꯑꯣꯏꯖꯥꯠꯅꯣ? ꯃꯤꯅ ꯀꯧꯕ ꯂꯥꯛꯑꯦ ꯍꯥꯏꯗꯨꯗꯤ? ꯀꯅꯥ ꯑꯣꯏꯖꯥꯠꯅꯣ ꯑꯗꯨꯕꯣ? ꯀꯩꯒꯤ ꯑꯣꯏꯖꯥꯠꯅꯣ? ꯀꯃꯥꯏꯅ ꯈꯪꯗꯣꯏꯅꯣ ꯑꯗꯨꯕꯣ? ꯑꯩꯁꯨ ꯅꯪꯁꯨ ꯆꯞ ꯃꯥꯟꯅꯗ꯭ꯔꯣ?" ꯉꯥꯏꯍꯥꯛ ꯑꯃꯨꯛ ꯇꯨꯃꯤꯟ ꯇꯨꯃꯤꯟ ꯆꯠꯂꯦ꯫ ꯊꯣꯡꯒꯥꯜ ꯌꯧꯁꯜꯂꯝꯗꯥꯏꯗ ꯂꯩꯅꯥꯅ, "ꯆꯥꯛꯇꯣ ꯑꯩꯈꯣꯏꯗ ꯄꯨꯟꯅ ꯆꯥꯔꯁꯤ ꯉꯁꯤꯗꯤ꯫" "ꯎꯝ, ꯗ꯭ꯔꯦꯁ ꯍꯥꯟꯅ ꯍꯣꯡꯗꯣꯛꯈꯤꯁꯤ, ꯑꯩꯈꯣꯏꯗ ꯍꯥꯟꯅ ꯆꯪꯉꯁꯤ꯫" ꯑꯅꯤꯗꯨ ꯁꯤꯡꯊꯥꯍꯣꯏꯗ ꯍꯥꯟꯅ ꯆꯪꯗꯨꯅ ꯗ꯭ꯔꯦꯁ ꯍꯣꯡꯗꯣꯛꯄ ꯂꯣꯏꯔꯒ ꯃꯥꯒꯤ ꯃꯃꯥꯅ ꯈꯥꯛꯂꯝꯕ ꯆꯥꯛꯇꯨ ꯄꯨꯗꯨꯅ ꯂꯩꯅꯥꯈꯣꯏꯗ ꯂꯥꯛꯂꯦ, ꯑꯗꯨꯒ ꯆꯥꯛꯇꯨ ꯆꯥꯃꯤꯟꯅꯩ꯫ "ꯄꯨꯡꯁꯦ 4ꯗꯤ ꯇꯥꯔꯦ꯫ ꯍꯧꯖꯤꯛ ꯐꯥꯎꯕ ꯅꯆꯥꯅꯨꯄꯤꯗꯨ ꯂꯥꯛꯇ꯭ꯔꯤꯁꯤꯕꯨ ꯀꯃꯥꯏꯅ ꯇꯧꯕꯖꯥꯠꯅꯣ?" ꯊꯣꯏꯕꯅ ꯗꯨꯀꯥꯟꯒꯤ ꯄꯣꯠꯇꯨ ꯂꯣꯏꯁꯤꯟ ꯂꯣꯏꯁꯤꯟꯅ ꯍꯪꯉꯛꯄꯅꯤ ꯄ꯭ꯔꯤꯌꯥꯗ꯫ ꯄ꯭ꯔꯤꯌꯥꯁꯨ ꯈꯨꯝꯃꯤ, "ꯑꯩꯁꯨ ꯈꯜꯂꯤꯅꯦ, ꯉꯁꯤꯗꯤ ꯊꯦꯡꯉꯦꯗꯅ꯫" ꯃꯦꯝꯃꯅ ꯏꯁꯧ ꯂꯥꯡꯂꯞ ꯇꯧꯅ ꯍꯥꯏꯔꯛꯂꯤ, "ꯍꯩ, ꯑꯁꯣꯝ ꯁꯣꯔꯣꯛ ꯋꯥꯡꯃꯒꯤ ꯑꯉꯥꯡꯁꯤꯡꯗꯣ ꯂꯥꯛꯑꯕꯅ ꯑꯝꯇꯪ ꯍꯪꯉꯨꯆꯣꯗꯅ, ꯑꯗꯨꯗ ꯉꯥꯡꯗꯅ ꯂꯩꯗꯣꯏ ꯁꯔꯨꯛ꯫" "ꯍꯣꯏ ꯏꯃꯥ, ꯑꯩ ꯍꯪꯖꯔꯨꯒꯦ꯫" ꯄ꯭ꯔꯤꯌꯥꯗꯨ ꯁꯣꯔꯣꯛ ꯂꯥꯟꯊꯣꯛꯇꯨꯅ ꯂꯩꯅꯥꯈꯣꯏꯒꯤ ꯌꯨꯝꯗ ꯍꯥꯟꯅ ꯆꯪꯂꯒꯦ ꯍꯥꯏꯗꯅ ꯃꯈꯣꯏꯗ ꯍꯥꯟꯅ ꯂꯥꯛꯂꯤ꯫ ꯃꯥꯅ ꯂꯥꯛꯄꯗ ꯑꯅꯤꯗꯨ ꯆꯥꯛ ꯇꯣꯛꯄꯒꯤ ꯃꯥꯡꯒꯣꯜ ꯁ꯭ꯇꯦꯌꯔ ꯀꯥꯐꯝꯗꯨꯗ ꯐꯝꯂꯒ ꯋꯥꯔꯤ ꯁꯥꯗꯨꯅ ꯂꯩꯔꯝꯃꯤ꯫ ꯄ꯭ꯔꯤꯌꯥ ꯂꯥꯛꯄ ꯎꯕꯗ ꯂꯩꯅꯥꯅ, "ꯃꯥ, ꯀꯩ ꯂꯩꯔꯒꯦ? ꯑꯩꯈꯣꯏ ꯁꯅꯥꯊꯣꯏꯗꯨꯕꯨ ꯅꯣꯏꯒ ꯄꯨꯟꯅ ꯍꯟꯃꯤꯟꯅꯔꯛꯇꯕ꯭ꯔꯣ? ꯍꯧꯖꯤꯛ ꯐꯥꯎꯕ ꯂꯥꯛꯍꯧꯗꯦꯅꯦ꯫" ꯇꯟꯖꯥ ꯆꯥꯔꯦ ꯈꯟꯅ ꯂꯩꯅꯥꯅ ꯈꯨꯝꯃꯤ꯫ "ꯀꯨꯏꯔꯦ ꯃꯥꯗꯤ ꯑꯩꯈꯣꯏꯒ ꯆꯠꯃꯤꯟꯅꯗꯕ꯫ ꯍꯜꯂꯛꯄꯕꯨꯗꯤ ꯑꯗꯨꯝ ꯍꯟꯃꯤꯟꯅꯔꯛꯑꯦ꯫ ꯑꯗꯣ ꯃꯥ ꯉꯁꯤꯗꯤ ꯁ꯭ꯀꯨꯜ ꯂꯥꯛꯇꯦ꯫" "ꯑꯣ, ꯀꯗꯥꯏꯗ ꯆꯠꯈ꯭ꯔꯕꯅꯣ ꯈꯪꯗꯦꯅꯦ ꯃꯁꯤ ꯑꯉꯥꯡꯁꯦ꯫ ꯐꯔꯦ ꯐꯔꯦ, ꯑꯗꯨꯗꯤ ꯑꯩꯁꯨ ꯆꯠꯂꯒꯦ꯫" ꯄ꯭ꯔꯤꯌꯥ ꯃꯊꯥ ꯁꯥꯅ ꯊꯣꯛꯈ꯭ꯔꯦ꯫ ꯑꯅꯤꯗꯨ ꯆꯤꯡꯅꯕ ꯃꯤꯠꯌꯦꯡ ꯑꯃꯒ ꯂꯣꯏꯅꯅ ꯃꯈꯣꯏ ꯑꯅꯤ ꯌꯦꯡꯅꯩ꯫ ꯄ꯭ꯔꯤꯌꯥꯅ ꯍꯜꯂꯛꯇꯨꯅ ꯇꯝꯂꯔꯦ ꯃꯄꯨꯔꯣꯏꯕ ꯑꯃꯗꯤ ꯃꯅꯦꯝꯄꯣꯛ ꯑꯅꯤꯗ꯫ ꯃꯊꯥ ꯁꯥꯅꯔꯦ ꯃꯌꯥꯝꯗꯨ꯫ ꯊꯣꯏꯕꯅ ꯄ꯭ꯔꯊꯥꯅ ꯀꯣꯜ ꯇꯧꯗꯨꯅ ꯌꯨꯝꯗ ꯂꯥꯛꯅꯕ ꯍꯥꯏꯕꯗ ꯄꯥꯎ ꯄꯨꯝꯕ ꯇꯝꯗꯨꯅ ꯈꯪꯅꯔꯦ꯫ ꯄꯥꯎꯗꯨ ꯇꯥꯕꯗ ꯀꯅꯥꯗ ꯍꯪꯕ ꯍꯥꯏꯅ ꯁꯨꯝ ꯈꯜꯂꯛꯄꯗ ꯃꯦꯂꯩꯒꯤ ꯅꯥꯛꯇ ꯃꯦꯝꯃꯗꯨ ꯂꯥꯛꯂꯦ꯫ "ꯃꯦꯂꯩ, ꯑꯩꯈꯣꯏ ꯁꯅꯥꯗꯣ ꯃꯥꯒꯤ ꯈꯪꯅ ꯆꯥꯟꯅꯕꯒ ꯂꯩꯕ꯭ꯔꯥ? ꯅꯪ ꯈꯪꯕ꯭ꯔꯥ?" "ꯏꯕꯣꯛ, ꯊꯥꯡꯃꯩꯕꯟꯗꯒꯤ ꯑꯃ ꯈꯪꯅꯕꯅꯤ, ꯉꯝꯕ ꯍꯥꯏꯗꯅ꯫" "ꯅꯣꯏ ꯅꯝꯕꯔꯒ ꯂꯩꯅꯕ꯭ꯔꯣ? ꯐꯣꯟ ꯇꯧꯔꯒ ꯀꯥꯏꯗ ꯂꯩꯕ ꯈꯣꯠꯄ ꯍꯥꯏꯗꯣ ꯑꯝꯇꯪ ꯍꯪꯅꯒꯦꯔꯣ?" "ꯀꯩꯗꯧꯕ ꯌꯥꯎꯔꯒꯦ ꯏꯕꯣꯛ?" "ꯉꯁꯥꯏ ꯁ꯭ꯀꯨꯜ ꯆꯠꯈꯤꯕꯗꯩ ꯍꯜꯂꯛꯇ꯭ꯔꯦꯅꯦ꯫ ꯃꯇꯝꯁꯦ ꯐꯅꯌꯥꯝ ꯊꯦꯡꯖꯤꯜꯂꯛꯑꯦ ꯍꯥꯏ ꯋꯥꯅꯦ꯫" "ꯑꯣ, ꯑꯩ ꯇꯧꯒꯦ ꯏꯕꯣꯛ꯫" ꯃꯦꯂꯩ ꯉꯝꯕꯒꯤ ꯅꯝꯕꯔꯗꯨꯗ ꯀꯣꯜ ꯇꯧꯁꯤꯜꯂꯤ꯫ ꯁꯣꯝꯗ ꯉꯝꯕ ꯌꯨꯝ ꯍꯟꯅꯕ ꯗꯨꯀꯥꯟ ꯊꯣꯡ ꯂꯣꯟꯒꯦ ꯇꯧꯔꯤꯕꯅꯤ꯫ ꯀꯣꯜ ꯂꯥꯛꯄꯗꯨꯗ ꯄꯥꯏꯈꯠꯂꯤ꯫ "ꯃꯦꯂꯩ, ꯀꯩ ꯂꯩꯔꯦ?" ꯃꯦꯝꯃꯅ ꯑꯣꯏꯅ ꯄꯥꯏꯔꯒ, "ꯏꯕꯨꯡꯉꯣ, ꯅꯣꯏꯕꯨ ꯃꯇꯝꯁꯦ ꯐꯅꯌꯥꯝ ꯊꯦꯡꯉꯦ, ꯍꯜꯂꯛꯅꯕ ꯇꯧꯔꯣꯅꯦ꯫ ꯉꯥꯡ ꯆꯩꯕꯒꯤ ꯀꯩꯁꯨ ꯇꯧꯔꯣꯏꯀꯣ꯫ ꯑꯩꯈꯣꯏ ꯁꯅꯥꯗꯣ ꯍꯜꯂꯛꯑꯣꯌꯨ꯫ ꯏꯕꯣꯛ ꯉꯥꯏꯔꯝꯃꯒꯦ ꯍꯥꯏꯌꯨꯀꯣ꯫" ꯉꯝꯕ ꯇꯔꯪ ꯉꯥꯏꯍꯥꯛ ꯆꯠꯂꯤ ꯍꯥꯏꯔꯛꯂꯤꯕ ꯋꯥꯗꯨꯗ꯫ ꯃꯔꯩ ꯇꯠꯂꯤ ꯇꯠꯂꯤ ꯈꯨꯝꯂꯛꯂꯤ꯫ "ꯀꯩꯅꯣ, ꯏꯕꯣꯛ, ꯁꯅꯥ ꯀꯩꯗꯧꯔꯒꯦ?" "ꯑꯩꯈꯣꯏ ꯁꯅꯥꯗꯣ ꯅꯪꯒ ꯂꯩꯇꯕ꯭ꯔꯥ ꯍꯥꯏꯔꯤꯁꯤꯕꯣ, ꯏꯕꯨꯡꯉꯣ? ꯉꯁꯥꯏ ꯑꯌꯨꯛ ꯁ꯭ꯀꯨꯜ ꯆꯠꯈꯤꯕꯗꯩ ꯍꯜꯂꯛꯇ꯭ꯔꯤ꯫ ꯑꯩꯈꯣꯏꯗꯤ ꯅꯪꯒ ꯆꯠꯂꯤꯕꯣꯏ ꯅꯤꯡꯉꯨꯔꯦ꯫" ꯉꯝꯕ ꯒ꯭ꯌꯥꯟ ꯃꯥꯡꯂꯦ ꯃꯤꯀꯨꯞꯇꯨꯗ꯫ ꯋꯥ ꯉꯥꯡꯅꯤ ꯍꯥꯏꯕ ꯈꯪꯈꯤꯗ꯭ꯔꯦ꯫ ꯇꯨꯃꯤꯟ ꯂꯩꯈ꯭ꯔꯦ꯫ ꯀꯔꯤꯁꯨ ꯈꯨꯝꯂꯛꯈꯤꯗ꯭ꯔꯦ꯫ ꯐꯣꯟꯗꯨꯗꯒꯤ ꯀꯔꯤꯁꯨ ꯍꯥꯏꯔꯛꯇꯕꯗꯨꯗ ꯃꯦꯝꯃꯁꯨ ꯍꯟꯖꯤꯟ ꯍꯟꯖꯤꯟ ꯀꯧꯖꯕꯅꯤ꯫ "ꯏꯕꯨꯡꯉꯣ, ꯇꯥꯕ꯭ꯔꯅꯦ ꯍꯩ? ꯏꯕꯨꯡꯉꯣ!" "ꯀꯔꯤꯅꯣꯅꯦ? ꯇꯥꯟꯅꯗ꯭ꯔꯕ ꯀꯩꯅꯣꯝ ꯇꯧꯔꯦꯅꯦ ꯍꯦ ꯃꯦꯂꯩ꯫ ꯀꯔꯤꯝ ꯈꯨꯝꯃꯛꯈꯤꯗ꯭ꯔꯦ꯫ ꯌꯥꯗ꯭ꯔꯕ ꯑꯝꯇ ꯌꯦꯡꯉꯨꯁꯤ ꯅꯪꯒꯤ ꯐꯣꯟꯁꯦ꯫" ꯋꯥꯗꯨ ꯍꯥꯏꯔꯒ ꯃꯦꯂꯩꯗ ꯐꯣꯟꯗꯨ ꯄꯤꯔꯛꯏ꯫ ꯃꯦꯂꯩ ꯐꯣꯟꯗꯨ ꯂꯧꯔꯒ ꯌꯦꯡꯕꯗ ꯐꯣꯟ ꯑꯗꯨꯃꯛ ꯄꯥꯏꯔꯝꯃꯤ꯫ ꯃꯦꯂꯩꯅ ꯑꯃꯨꯛ ꯀꯧꯏ ꯉꯝꯕꯕꯨ꯫ "ꯍꯜꯂꯣ, ꯍꯜꯂꯣ, ꯗꯥ ꯉꯝꯕ, ꯗꯥ ꯉꯝꯕ, ꯇꯥꯕ꯭ꯔꯣ?" ꯈꯨꯝꯂꯛꯈꯤꯗ꯭ꯔꯦ ꯉꯝꯕꯗꯨ꯫ ꯀꯣꯜꯗꯨꯁꯨ ꯀꯛꯈ꯭ꯔꯦ꯫ ꯃꯦꯝꯃꯅ ꯃꯦꯂꯩꯗ ꯌꯦꯡꯗꯨꯅ ꯍꯥꯏꯔꯛꯂꯤ, "ꯏꯕꯨꯡꯉꯣꯗꯨꯒ ꯆꯠꯃꯤꯟꯅꯗꯕ ꯃꯥꯜꯂꯦꯅꯦ ꯃꯥꯗꯤ꯫ ꯀꯔꯤꯁꯨ ꯈꯪꯕ ꯃꯥꯟꯗꯦ꯫ ꯀꯅꯥꯒ ꯆꯠꯈ꯭ꯔꯕꯅꯣ ꯈꯪꯗꯦꯅꯦ ꯑꯩꯒꯤ ꯁꯨꯗꯨꯕꯣ꯫ ꯑꯣꯟꯊꯣꯛꯅ ꯋꯥꯈꯜ ꯌꯥꯎꯗꯦꯗ꯫" ꯃꯊꯥ ꯁꯥꯅ ꯃꯆꯤꯟꯗ ꯃꯨꯔꯨꯝ ꯃꯨꯔꯨꯝ ꯁꯣꯜꯂꯒ ꯊꯣꯛꯈ꯭ꯔꯤ ꯃꯦꯝꯃꯗꯨ꯫ ꯃꯦꯂꯩ ꯉꯝꯕꯅ ꯇꯧꯈ꯭ꯔꯤꯕ ꯃꯑꯣꯡꯗꯨ ꯈꯜꯂꯒ ꯖꯦꯝꯁꯇ ꯀꯣꯜ ꯇꯧꯗꯨꯅ ꯉꯝꯕꯒꯤ ꯅꯥꯛꯇ ꯆꯠꯅꯕ ꯍꯥꯏꯈ꯭ꯔꯦ꯫ ꯂꯩꯀꯥꯏ ꯋꯥ ꯋꯥ ꯂꯥꯎꯅꯔꯦ, ꯊꯣꯏꯕꯒꯤ ꯃꯆꯥꯅꯨꯄꯤ ꯑꯇꯣꯝꯕꯤ ꯁꯅꯥꯊꯣꯏ ꯆꯦꯟꯈ꯭ꯔꯦ ꯍꯥꯏꯗꯅ꯫ ꯇꯥꯔꯤꯕ ꯃꯌꯥꯝꯒꯤ ꯃꯣꯠ ꯇꯣꯉꯥꯟ ꯇꯣꯉꯥꯜꯂꯤ꯫ ꯑꯃꯅ ꯑꯃ ꯍꯥꯏ, ꯑꯃꯅ ꯑꯃ ꯍꯥꯏ, ꯑꯃꯠꯇ ꯃꯥꯟꯅꯗꯦ꯫ ꯐꯅ ꯉꯥꯡꯅꯕꯗꯤ ꯑꯇꯥꯡꯕꯅꯤ꯫ "ꯄ꯭ꯔꯤꯌꯥꯒꯤ ꯃꯆꯥꯗꯣ ꯍꯜꯂꯛꯇ꯭ꯔꯤꯅ ꯍꯥꯏꯅꯦ ꯁ꯭ꯀꯨꯜ ꯆꯠꯈꯤꯕꯗꯒꯤ꯫ ꯏꯔꯥꯡ ꯌꯥꯝ ꯐꯕꯅꯤ ꯃꯥꯏ ꯃꯆꯥꯗꯣ꯫ ꯁ꯭ꯀꯨꯜ ꯆꯠꯂꯤꯅꯦꯅꯅꯦ ꯑꯉꯥꯡꯁꯤꯡꯁꯦ ꯃꯊꯟꯇꯒ ꯊꯥꯗꯣꯛꯄ ꯌꯥꯕ ꯅꯠꯇꯦꯀꯣ ꯍꯧꯖꯤꯛꯀꯥꯟꯁꯦ꯫" ꯃꯃꯤꯠ ꯀꯥꯛꯊꯣꯔꯛꯄꯗ ꯉꯥꯏꯔꯤ꯫ ꯍꯧꯖꯤꯛꯄꯨ ꯃꯣꯏꯅ ꯃꯌꯨꯝ ꯄꯥꯜꯂꯒ ꯀꯔꯤꯅꯣꯕ ꯇꯧꯗꯣꯔꯤꯁꯤꯕꯣ? ꯃꯣꯏꯒꯤ ꯈꯟꯕꯤꯕꯗ ꯒ꯭ꯌꯥꯟꯒ ꯃꯝꯃꯤꯗ ꯑꯩꯗꯤ꯫ ꯀꯔꯤ ꯅꯨꯡꯉꯥꯏꯅꯤꯕꯨ ꯈꯜꯂꯒ ꯇꯧꯔꯤꯕꯅꯣ ꯈꯪꯗꯦ ꯍꯧꯖꯤꯛꯀꯥꯟ ꯑꯉꯥꯡꯁꯤꯡꯁꯦ꯫ ꯆꯩꯗꯤ ꯌꯥꯝ ꯋꯥꯠꯂꯕꯅꯤ꯫ ꯈꯪꯗꯦꯗ ꯏꯆꯦ, ꯃꯤꯒꯤ ꯃꯤꯋꯥ ꯉꯥꯡꯅꯗꯅ ꯑꯩꯈꯣꯏ ꯑꯩꯈꯣꯏꯒꯤ ꯁꯣꯏꯗꯅꯕ ꯁꯦꯟꯅꯕ ꯍꯥꯏꯗꯨꯅꯤ꯫ ꯃꯌꯥꯝꯅ ꯆꯤꯕꯣꯟ ꯆꯤꯕꯣꯟ ꯉꯥꯡꯅꯕꯗ ꯁꯤꯡꯊꯥꯒ ꯂꯩꯅꯥꯒꯁꯨ ꯇꯥꯔꯤ꯫ ꯑꯅꯤꯗꯨ ꯍꯧꯅꯗꯨꯅ ꯄꯨꯡ 6ꯂꯣꯝ ꯇꯥꯁꯤꯜꯂꯛꯄ ꯑꯗꯨꯋꯥꯏꯗ ꯁꯅꯥꯊꯣꯏꯒꯤ ꯌꯨꯝꯗ ꯂꯥꯛꯏ꯫ ꯌꯨꯝꯒꯤ ꯃꯤ ꯃꯌꯥꯝꯗꯣ ꯂꯣꯏꯅ ꯃꯄꯥꯟꯗ ꯂꯦꯞꯇꯨꯅ ꯂꯩꯔꯝꯃꯤ ꯃꯊꯥ ꯁꯥꯅ꯫ ꯊꯣꯏꯕꯅ ꯑꯅꯤꯗꯨ ꯎꯕꯗ, "ꯀꯗꯥꯏꯗꯒꯤ ꯈꯪꯅꯔꯤꯕꯅꯣ? ꯀꯃꯥꯏ ꯇꯧꯕꯅꯣ ꯍꯥꯏꯕꯗꯣ ꯅꯣꯏꯗꯤ ꯈꯪꯉꯝꯅꯤ꯫ ꯑꯗꯨꯅ ꯏꯆꯥꯁꯥ ꯑꯝꯇ ꯍꯥꯏꯔꯛꯎ ꯏꯄꯥꯗ꯫" ꯑꯅꯤꯗꯨꯁꯨ ꯋꯥ ꯂꯣꯠꯀꯦ ꯈꯟꯗ꯭ꯔꯦ, ꯏꯁꯦꯡ ꯁꯦꯡꯅ ꯑꯗꯨꯃꯛ ꯍꯥꯏꯗꯣꯔꯛꯂꯤ꯫ ꯁꯤꯡꯊꯥꯅ, "ꯊꯥꯡꯃꯩꯕꯟꯗꯒꯤ ꯑꯃꯒ ꯀꯣꯗꯣꯡꯄꯣꯛꯄꯤꯗꯒꯤ ꯑꯃꯒ ꯈꯪꯅꯕꯅꯤ꯫ ꯀꯅꯥꯒ ꯆꯠꯄꯅꯣꯗꯤ ꯑꯩꯈꯣꯏꯁꯨ ꯈꯪꯗ꯭ꯔꯦ꯫ ꯉꯍꯥꯟꯈꯩꯗꯤ ꯊꯥꯡꯃꯩꯕꯟꯒꯤꯗꯨꯒ ꯑꯗꯨꯝ ꯆꯠꯃꯤꯟꯅꯕꯅꯤ꯫" "ꯊꯥꯡꯃꯩꯕꯟꯒꯤꯗꯣ ꯆꯠꯃꯤꯟꯅꯗꯦꯅ ꯍꯥꯏꯔꯛꯏꯅꯦ ꯍꯩ꯫ ꯑꯗꯨꯗꯤ ꯍꯧꯖꯤꯛ ꯀꯣꯗꯣꯡꯄꯣꯛꯄꯤꯒꯤꯗꯨ ꯄꯥꯎ ꯐꯥꯎꯅꯔꯒ ꯍꯪꯕ ꯇꯥꯕꯅꯤꯅꯦ꯫ ꯃꯣꯏ ꯃꯆꯟꯅꯨꯄꯤ ꯑꯃꯒꯤ ꯅꯝꯕꯔ ꯌꯥꯎꯕꯅꯦ, ꯃꯉꯣꯟꯗ ꯇꯧꯔꯒ ꯍꯪꯉꯗꯤ ꯈꯪꯅꯤ꯫" ꯄ꯭ꯔꯤꯌꯥꯅ, "ꯑꯗꯨꯗꯤ ꯑꯝꯇ ꯍꯪꯅꯔꯣ, ꯑꯁꯦꯡꯕ ꯑꯃ ꯈꯪꯉꯒ ꯊꯤꯔꯨꯅꯕ꯫ ꯗꯥꯏꯔꯦꯛ ꯃꯌꯨꯝꯗ ꯑꯣꯏꯅ ꯆꯠꯂꯒ ꯊꯤꯔꯨꯕꯅ ꯐꯅꯤꯅ ꯈꯜꯂꯦ ꯑꯩꯗꯤ꯫" ꯊꯣꯏꯕꯅ, "ꯑꯣꯏꯔꯦ ꯍꯥꯏꯕ ꯈꯪꯗꯕꯅꯤꯗ, ꯃꯌꯨꯝꯗ ꯍꯦꯛꯇ ꯆꯠꯄ ꯌꯥꯕ ꯅꯠꯇꯦꯅꯦ꯫" ꯂꯩꯅꯥꯅ, "ꯀꯅꯥꯅ ꯈꯪꯉꯛꯄꯅꯣ ꯋꯥꯔꯤꯁꯤꯕꯣ?" ꯇꯣꯏꯁꯟꯅ, ꯑꯩꯈꯣꯏꯅ ꯂꯝꯕꯤꯗ ꯎꯔꯛꯄꯅꯤ꯫ ꯑꯗꯨꯒꯤ ꯍꯪꯅꯔꯛꯄꯗ ꯈꯪꯕꯅꯤ꯫ ꯑꯗꯣ ꯅꯣꯏꯅ ꯅꯍꯥꯟꯈꯩ ꯈꯪꯉꯒ ꯁꯤ ꯑꯩꯈꯣꯏꯗ ꯍꯥꯏꯗ꯭ꯔꯤꯁꯤꯅ ꯀꯩꯒꯤ?" ꯏꯃꯥꯡꯗ ꯍꯧꯖꯤꯛꯇ ꯆꯥꯔꯝꯕ ꯉꯥꯅ ꯏꯁꯤꯡꯗ ꯂꯨꯞꯈꯤꯕꯗ ꯈꯣꯏꯗꯧ ꯁꯥꯎꯒꯠꯅ ꯂꯩꯍꯧꯔꯤꯕ ꯄ꯭ꯔꯊꯥꯟꯁꯨ ꯇꯥꯏꯅꯐꯝ ꯈꯪꯗ ꯑꯅꯤꯗꯨꯗ ꯇꯥꯏꯅꯗꯨꯅ ꯍꯥꯏꯔꯛꯂꯤ, "ꯅꯣꯏꯅ ꯍꯥꯟꯅ ꯍꯥꯏꯔꯝꯕꯗꯤ ꯁꯤ ꯊꯣꯛꯑꯣꯏꯗꯕꯅꯤ꯫ ꯅꯣꯏꯅ ꯂꯣꯠꯁꯤꯜꯂ ꯊꯝꯕꯗꯨꯅ ꯊꯣꯛꯏꯅꯤꯁꯦ꯫ ꯑꯐꯕ ꯄꯣꯠꯇ ꯂꯣꯠꯁꯤꯟꯕꯁꯨ ꯅꯠꯇꯕ, ꯅꯣꯏꯅ ꯂꯣꯠꯂꯤꯕ ꯄꯣꯠꯇꯨꯅ ꯍꯧꯖꯤꯛ ꯑꯣꯏꯔꯤꯕ ꯃꯌꯥꯝꯁꯦ ꯌꯦꯡꯉꯨ꯫" ꯄꯨꯝꯅꯃꯛ ꯃꯣꯏꯒꯤ ꯃꯔꯥꯜꯅꯤ ꯍꯥꯏꯕꯒꯨꯝ ꯍꯥꯏꯔꯛꯂꯤꯕ ꯋꯥꯗꯨꯅ ꯈꯔ ꯐꯤꯡꯒꯟꯕ ꯂꯩꯅꯥꯗꯤ ꯇꯨꯃꯤꯟ ꯂꯩꯕ ꯉꯝꯗ꯭ꯔꯗꯨꯅ ꯈꯨꯝꯂꯛꯂꯤ, "ꯗꯗꯥꯁꯨ ꯋꯥ ꯉꯥꯡꯕꯗ ꯈꯔ ꯈꯔ ꯌꯦꯡꯉꯒ ꯉꯥꯡꯉꯗꯤ ꯐꯗꯧꯅꯤ꯫ ꯍꯥꯏꯔꯤꯕ ꯋꯥꯗꯣ ꯌꯥꯝ ꯑꯣꯟꯅꯕ꯭ꯔꯥꯅ ꯈꯜꯂꯦ ꯑꯩꯒꯤ ꯑꯣꯏꯅꯗꯤ꯫ ꯑꯩꯈꯣꯏꯗ ꯑꯗꯨꯃꯥꯏꯅ ꯉꯥꯡꯐꯝ ꯊꯣꯛꯇꯕꯅꯤ꯫ ꯅꯨꯃꯤꯠ ꯆꯨꯞꯄ ꯌꯨꯝꯁꯤꯒꯤ ꯃꯅꯨꯡꯗ ꯂꯩꯔꯒ ꯇꯧꯕ ꯊꯕꯛꯇꯣ ꯁꯨꯌꯦꯡ ꯌꯦꯡꯗꯕ ꯃꯈꯩ ꯍꯧꯖꯤꯛ ꯁꯣꯏꯔꯀꯥꯟꯁꯤꯗ ꯑꯩꯈꯣꯏꯗ ꯇꯥꯏꯅꯕꯗꯤ ꯌꯥꯔꯣꯏ꯫ ꯑꯩꯈꯣꯏ ꯃꯥꯒꯨꯝꯅ ꯇꯧꯕꯁꯨ ꯅꯠꯇꯦ꯫ ꯃꯤ ꯃꯤꯒꯤ ꯑꯄꯥꯝꯕ ꯇꯧꯖꯕꯅꯤ꯫ ꯃꯁꯤꯗ ꯑꯩꯈꯣꯏꯅ ꯊꯤꯡꯕꯒꯤ ꯔꯥꯏꯠꯁꯨ ꯂꯩꯇꯦ꯫ ꯑꯁꯤꯒꯨꯝꯕ ꯃꯔꯝꯗꯤ ꯐꯦꯃꯤꯂꯤꯅ ꯉꯥꯡꯖꯒꯗꯧꯅꯤ꯫" ꯇꯣꯏꯁꯟꯗꯨ ꯋꯥ ꯈꯨꯝꯃꯛꯄꯗꯨꯗ ꯈꯪꯁꯥꯎ ꯁꯥꯎꯒꯠꯇꯨꯅ ꯈꯨꯝꯂꯛꯂꯤ, "ꯍꯣꯏ, ꯀꯩꯅꯣ ꯅꯪꯅ ꯅꯆꯤꯟꯒ ꯈꯨꯝꯃꯛꯏꯗꯨꯕꯣ? ꯅꯣꯏꯅ ꯇꯧꯔꯒ ꯁꯤꯜꯂꯤꯔꯣꯁꯦ, ꯍꯥ? ꯅꯣꯏꯅ ꯇꯧꯔꯒ ꯆꯦꯜꯍꯜꯂꯤꯔꯕ ꯅꯣꯏꯒꯤꯁꯦ? ꯍꯦꯔꯥ ꯏꯇꯩ, ꯍꯥꯏꯕ ꯌꯥꯏꯌꯦꯅ ꯄꯉꯥꯡꯗ ꯉꯥꯡꯒꯅꯨ꯫ ꯅꯈꯣꯏ ꯅꯆꯟꯅꯨꯄꯤꯗꯣ ꯑꯩꯈꯣꯏꯒ ꯂꯣꯏꯅꯔꯝꯕꯒꯤ ꯁꯤ ꯌꯧꯅ ꯂꯩꯔꯤꯕꯅꯤ꯫ ꯑꯗꯨ ꯅꯠꯇ꯭ꯔꯗꯤ ꯅꯍꯥꯟꯅ ꯉꯁꯤ ꯊꯣꯛꯏꯁꯦ ꯊꯣꯛꯑꯝꯕꯁꯨ ꯌꯥꯔꯕꯅꯤ꯫ ꯑꯩꯈꯣꯏꯒ ꯇꯤꯟꯅꯔꯒ ꯁꯨꯃꯥꯏꯅ ꯇꯧꯔꯛꯄꯅꯦ ꯈꯜꯂꯒꯗꯤ ꯑꯩꯈꯣꯏꯒ ꯄꯨꯟꯗꯅꯕ ꯈꯔ ꯉꯥꯡꯕꯤꯌꯨ꯫ ꯑꯩꯈꯣꯏꯁꯨ ꯀꯩꯝ ꯍꯥꯏꯖꯔꯣꯏ꯫" ꯅꯣꯡꯃꯇ ꯁꯥꯎꯕ ꯍꯩꯇꯕ, ꯊꯦꯝꯖꯤꯟꯕꯒꯤ ꯁꯔꯨꯛ ꯂꯣꯏꯗꯕ ꯁꯤꯡꯊꯥꯗꯨ ꯉꯁꯤꯗꯤ ꯁꯥꯎꯔꯞ ꯇꯧꯅ ꯍꯥꯏꯔꯛꯏ꯫ ꯋꯥꯗꯨ ꯍꯥꯏꯕ ꯂꯣꯏꯕꯒ ꯂꯩꯅꯥꯒꯤ ꯃꯈꯨꯠ ꯆꯤꯡꯗꯨꯅ ꯑꯅꯤꯗꯨ ꯆꯠꯈ꯭ꯔꯦ꯫ ꯑꯉꯥꯡ ꯑꯃꯅ ꯉꯥꯡꯉꯝꯕ ꯑꯣꯏꯔꯕꯁꯨ ꯍꯥꯏꯔꯝꯂꯤꯕ ꯋꯥꯗꯣ ꯊꯣꯏꯕ ꯏꯀꯥꯏꯔꯦ꯫ ꯃꯆꯥ ꯑꯃ ꯅꯤꯡꯊꯤꯅ ꯌꯦꯡꯁꯤꯟꯕ ꯉꯝꯍꯧꯗꯕ ꯃꯥꯒꯤ ꯃꯔꯥꯜꯗꯨ ꯃꯊꯟꯇ ꯅꯤꯡꯉꯝꯗꯕ ꯄꯣꯛꯂꯛꯂꯦ꯫ ꯁꯣꯝꯗꯅ ꯁꯅꯥꯊꯣꯏ ꯕ꯭ꯔꯦꯗꯦꯟꯒ ꯂꯣꯏꯅꯅ ꯃꯈꯥꯔꯣꯝꯗ ꯁꯨꯝ ꯍꯥꯏꯊꯔꯛꯇꯨꯅ ꯃꯃꯥꯟꯅꯕ ꯑꯃꯒꯤ ꯃꯌꯨꯝꯗ ꯂꯥꯛꯂꯦ꯫ ꯄꯥꯈꯠꯇꯕ ꯅꯠꯇꯦ ꯇꯧꯔꯤꯕ ꯃꯑꯣꯡ ꯃꯌꯥꯝꯁꯦ, ꯑꯗꯨꯕꯨ ꯃꯤꯒꯤ ꯌꯨꯝ ꯑꯣꯏꯕꯒꯤ ꯐꯥꯊꯅꯔꯤ꯫ ꯃꯄꯤ ꯃꯔꯣꯜ ꯍꯣꯡꯗꯣꯛꯄ ꯂꯣꯏꯅꯔꯒ ꯆꯥꯛ ꯏꯁꯤꯡ ꯆꯥꯕ ꯂꯣꯏꯁꯤꯜꯂꯛꯄꯒ ꯀꯥ ꯑꯃꯗ ꯆꯪꯂꯛꯂꯦ ꯑꯅꯤꯗꯨ꯫ ꯁꯤꯡꯒꯜ ꯕꯦꯗ ꯑꯃꯈꯛ ꯊꯥꯏ꯫ ꯀꯥꯗꯨ ꯄꯪꯆꯥꯎ ꯆꯥꯎꯕ ꯅꯠꯇꯦ, ꯎꯄꯨ ꯑꯃꯈꯛ ꯊꯝꯃꯤ꯫ ꯁꯅꯥꯊꯣꯏ ꯐꯃꯨꯡ ꯃꯌꯥꯏꯗ ꯐꯝꯂꯒ ꯀꯞꯂꯤ꯫ ꯕ꯭ꯔꯦꯗꯦꯟꯅ ꯊꯦꯝꯐꯝ ꯈꯪꯗꯗꯨꯅ ꯐꯃꯨꯡ ꯅꯥꯀꯟꯗꯨꯗ ꯐꯝꯂꯒ ꯂꯩꯔꯤ꯫ ꯑꯃꯨꯛ ꯑꯃꯨꯛꯁꯨ ꯍꯥꯏꯔꯛꯂꯤ꯫ "ꯇꯣꯛꯑꯣ ꯍꯥꯏꯕꯅꯤ꯫ ꯅꯪꯅ ꯁꯨꯝ ꯀꯞꯄ ꯂꯩꯔꯗꯤ ꯑꯩ ꯀꯃꯥꯏꯅ ꯇꯧꯗꯣꯏꯅꯣ?" "ꯀꯃꯥꯏꯅ ꯇꯧꯗꯣꯏꯅꯣ? ꯑꯩ ꯍꯌꯦꯡ ꯁꯣꯏꯗꯅ ꯐꯨꯔꯅꯤꯕ ꯑꯩꯈꯣꯏ ꯗꯗꯥꯅ꯫ ꯑꯩꯈꯣꯏ ꯕꯕꯥꯗꯣ ꯀꯞꯄꯝꯅꯤ ꯑꯩ ꯍꯜꯂꯛꯇꯕꯒꯤ꯫" ꯀꯞꯉꯥꯡ ꯉꯥꯡꯂꯒ ꯃꯈꯨꯠ ꯈꯨꯅꯝꯗꯨꯅ ꯃꯄꯤꯗꯣ ꯇꯩꯊꯣꯛ ꯇꯩꯊꯣꯛꯅ ꯍꯥꯏꯔꯛꯄꯅꯤ꯫ ꯕ꯭ꯔꯦꯗꯟ ꯃꯈꯨꯠ ꯈꯨꯕꯤ ꯑꯅꯤꯗꯨꯅ ꯈꯖꯥꯏꯗ ꯇꯩꯔꯤꯕ ꯄꯤꯁꯤꯡꯗꯨ ꯇꯞꯅ ꯇꯩꯊꯣꯛꯄꯤꯗꯨꯅ ꯍꯥꯏꯔꯛꯂꯤ꯫ "ꯅꯪ ꯍꯌꯦꯡ ꯑꯩꯉꯣꯟꯗ ꯂꯩꯕ ꯉꯝꯃꯣꯏ ꯀꯥꯏꯅꯒꯗꯤ ꯈꯨꯝꯃꯛꯀꯅꯨꯀꯣ꯫ ꯑꯩꯗꯤ ꯅꯪ ꯇꯁꯦꯡꯅ ꯅꯨꯡꯁꯤꯕꯅꯤ, ꯇꯧꯁꯤꯟꯅꯕ ꯅꯠꯇꯦ꯫" "ꯑꯩꯒꯤꯅꯦꯅ ꯃꯌꯥꯝ ꯊꯣꯛꯅ ꯈꯪꯈ꯭ꯔꯒ ꯑꯅꯤꯔꯛ ꯍꯟꯅ ꯌꯨꯝꯐꯝ ꯍꯣꯡꯕꯗꯨꯅꯦ ꯑꯩꯁꯨ ꯉꯝꯃꯣꯏ꯫ ꯏꯃꯪ ꯑꯅꯤ ꯁꯨꯖꯔꯣꯏ꯫" "ꯑꯩꯁꯨ ꯅꯪꯒꯤꯗꯃꯛ ꯄꯨꯟꯁꯤ ꯆꯨꯞꯄ ꯂꯦꯞꯄ ꯑꯣꯏꯖꯒꯦ꯫ ꯅꯪꯁꯨ ꯑꯩꯉꯣꯟꯗꯒꯤ ꯅꯃꯥꯏ ꯂꯩꯗꯨꯅ ꯆꯠꯀꯦ ꯈꯟꯕꯤꯒꯅꯨ꯫" ꯋꯥꯗꯨ ꯍꯥꯏꯔꯒ ꯇꯞꯅ ꯅꯣꯟꯊꯔꯛꯇꯨꯅ ꯁꯅꯥꯊꯣꯏꯒꯤ ꯆꯤꯝꯕꯥꯜꯗ ꯃꯥꯒꯤ ꯆꯤꯝꯕꯥꯜꯅ ꯊꯝꯃꯛꯏ꯫ ꯏꯟꯈꯠꯂꯛꯄꯒꯤ ꯍꯤꯔꯝ ꯈꯨꯗꯤꯡ ꯈꯪꯅꯤꯡꯕ ꯃꯇꯥꯡ ꯑꯣꯏꯕꯒ, ꯂꯨ ꯇꯣꯡꯅ ꯁꯥꯕ ꯃꯤꯑꯣꯏꯕꯒꯤ ꯍꯛꯆꯥꯡ ꯑꯣꯏꯕꯒ ꯄꯨꯟꯁꯤꯟꯅꯈꯤꯕꯅ ꯌꯨꯝꯒꯤ ꯑꯋꯥꯕ ꯎꯗ ꯃꯤꯀꯨꯞ ꯑꯁꯤꯗꯤ ꯃꯈꯣꯏ ꯑꯅꯤꯈꯛꯀꯤ ꯑꯣꯏꯍꯟꯈ꯭ꯔꯦ꯫ ꯀꯅꯥ ꯑꯃꯅ ꯃꯨꯜꯂꯨꯕ ꯉꯝꯃꯣꯏꯗꯕ ꯑꯅꯧꯕ ꯅꯨꯡꯁꯤꯕꯒꯤ ꯃꯔꯤ ꯑꯃ ꯁꯥꯒꯠꯈ꯭ꯔꯦ꯫ ꯁꯦꯝꯈ꯭ꯔꯦ ꯇꯠꯅ ꯊꯥꯅꯕ ꯌꯥꯗꯕ ꯅꯨꯡꯁꯤꯕꯒꯤ ꯂꯤꯄꯨꯟ ꯑꯃ ꯃꯤꯀꯨꯞꯇꯨꯗ꯫ ꯄꯨꯟꯁꯤꯒꯤ ꯊꯥꯗꯣꯛꯄꯤꯅꯨ ꯍꯥꯏꯅ ꯅꯨꯡꯁꯤ ꯃꯀꯥꯗ ꯊꯋꯥꯏ ꯍꯛꯆꯥꯡ ꯑꯅꯤꯃꯛ ꯀꯠꯈ꯭ꯔꯦ ꯁꯅꯥꯊꯣꯏ꯫